ꯌꯥꯗꯤ ꯌꯥꯔꯝꯃꯗ꯭ꯔꯥ ꯈꯪꯗꯦ, ꯉꯁꯤꯗꯤ ꯍꯨꯝꯅꯤꯗꯤ ꯁꯨꯔꯦ꯫ ꯍꯥꯏ ꯃꯌꯥꯝ, ꯒꯨꯗ ꯃꯣꯔꯅꯤꯡ꯫ ꯁꯤ ꯂꯩꯔꯦ ꯑꯩꯈꯣꯏ ꯄꯔꯨ ꯁ꯭ꯀꯨꯜ ꯆꯠꯄꯒꯤ ꯔꯦꯗꯤꯗ꯫ ꯑꯗꯨꯒ ꯃꯥꯒꯤ ꯄꯨꯔꯤ ꯍꯧꯕꯤꯔꯛꯏꯅꯤ, ꯌꯨꯝꯗ ꯑꯃ ꯄꯤꯖꯔꯅꯤ, ꯑꯗꯨꯒ ꯇꯤꯐꯤꯟꯗ ꯑꯃꯈꯛ ꯍꯥꯞꯄꯅꯤ꯫ ꯑꯅꯤ ꯍꯥꯞꯆꯤꯜꯂꯗꯤ ꯃꯥ ꯇꯤꯐꯤꯟꯗ ꯅꯩꯁꯜꯂꯒ ꯂꯥꯛꯏꯕꯅꯦ꯫ ꯑꯗꯨꯅ ꯑꯃꯈꯛ ꯄꯤꯔꯗꯤ ꯑꯗꯨꯝ ꯆꯥꯔꯒꯗꯤ ꯂꯥꯛꯏꯕ꯫ ꯑꯗꯨꯅ ꯃꯥꯒꯤ ꯑꯅꯤꯈꯛ ꯍꯧꯕꯤꯔꯦ, ꯑꯃꯈꯛꯅ ꯇꯤꯐꯤꯟꯒꯤ ꯍꯥꯞꯄꯤꯔꯦ, ꯑꯃꯈꯛꯁꯤꯅ ꯍꯧꯖꯤꯛ ꯄꯔꯨ ꯄꯤꯖꯒꯦ꯫ ꯀꯥꯡꯉꯧꯒ ꯇꯧꯕꯤꯗ꯭ꯔꯦ, ꯑꯌꯨꯛꯁꯤꯗꯤ ꯍꯦꯛꯇ ꯅꯪꯗꯦꯕ꯫ ꯑꯗꯨꯅ ꯇꯣꯃꯦꯇꯣ ꯀꯦꯆꯞꯀ ꯃꯥ ꯃꯊꯟꯇ ꯆꯥꯎ ꯍꯥꯏꯅ ꯊꯝꯃꯝꯃꯗꯤ ꯆꯥꯔꯔꯣꯏꯕ, ꯑꯗꯨꯅ ꯏꯟꯕꯤꯒꯦ ꯇꯧꯕ ꯑꯩꯅꯅꯦ꯫ ꯇꯧ ꯌꯦꯡꯉꯨ, ꯆꯥꯅꯤꯡꯗꯦ ꯃꯣꯏ ꯑꯌꯨꯛꯁꯤꯗꯤ ꯅꯣꯡꯉꯥꯜꯂꯛꯄꯒ ꯆꯥꯅꯤꯡꯗꯦꯕ꯫ ꯑꯗꯨꯝ ꯑꯩꯅ ꯅꯝꯊꯨ ꯍꯥꯠꯇꯨꯅ ꯄꯤꯖꯔꯕꯨꯗꯤ ꯑꯗꯨꯝ ꯆꯥꯈ꯭ꯔꯅꯤ꯫ ꯑꯗꯣ ꯁꯤ ꯍꯧꯖꯤꯛ ꯄꯤꯖꯅꯕ ꯇꯧꯔꯒꯦ ꯌꯥꯡꯅ꯫ ꯐꯤꯅꯤꯁ꯫ Bye, mummy. ꯆꯣ, ꯆꯣ, ꯆꯣ꯫ ꯅꯦꯝꯕꯣꯛꯅ ꯊꯤꯟꯈꯔꯦ ꯄꯔꯨ, ꯑꯩ ꯊꯕꯛ ꯂꯣꯏꯁꯤꯜꯍꯧꯔꯒꯦ ꯍꯥꯏꯅ꯫ ꯅꯣꯡꯊꯤ ꯃꯪꯂꯤ ꯃꯪꯂꯤꯗꯤ ꯇꯧꯏ꯫ ꯅꯨꯡꯁꯥ ꯀꯟꯅ ꯁꯥꯗ꯭ꯔꯒꯁꯨ ꯁꯥꯏ, ꯌꯥꯝ ꯊꯤꯅ ꯁꯥꯏ꯫ Bye bye. ꯄꯔꯨ ꯊꯤꯜꯂꯨ ꯍꯜꯂꯛꯑꯒ ꯏꯅꯦꯝꯕꯣꯛꯁꯦ ꯋꯥꯔ ꯃꯥꯜꯂꯦ, ꯉꯥꯏꯍꯥꯛ ꯍꯤꯞꯈ꯭ꯔꯦ ꯃꯈꯥꯗ꯫ ꯑꯗꯣ ꯑꯩꯁꯨ ꯍꯧꯖꯤꯛ ꯑꯩꯈꯣꯏꯒꯤꯁꯨ ꯆꯥꯅꯕ, ꯁꯣꯅꯨꯒꯤꯗꯤ ꯁ꯭ꯀꯨꯜ ꯂꯩꯇꯦꯕ, ꯑꯗꯣ ꯑꯩꯈꯣꯏꯁꯨ ꯆꯥꯅꯕ ꯂꯣꯏꯔꯦ ꯄꯨꯔꯤꯒ, ꯑꯗꯨꯒ ꯑꯩꯗꯤ ꯁꯤꯗꯅ ꯆꯥ ꯂꯣꯜꯂꯦ꯫ ꯍꯣꯏ, ꯃꯣꯇꯣꯔ ꯒꯨꯒꯨꯅꯤꯒ ꯇꯧꯔꯗꯤ ꯍꯥꯎꯕꯅꯤ, ꯒꯨꯒꯨꯅꯤ꯫ ꯉꯔꯥꯡ ꯃꯣꯇꯣꯔ ꯇꯤꯡꯉꯝꯒꯦ ꯈꯟꯕꯅꯤ, ꯀꯥꯎ ꯇꯤꯡꯍꯧꯗ꯭ꯔꯦ꯫ ꯑꯩꯈꯣꯏ ꯕ꯭ꯔꯦꯛꯐꯥꯁ ꯂꯣꯏꯔꯕꯅꯤꯅ ꯏꯅꯦꯝꯕꯣꯛ ꯀ꯭ꯋꯥ ꯎꯝꯈ꯭ꯔꯦ꯫ ꯑꯩꯁꯨ ꯎꯝꯖꯜꯂꯦ꯫ ꯑꯗ ꯍꯧꯖꯤꯛ ꯑꯩ ꯀꯣꯟ ꯐꯦꯡꯗꯣꯛꯑꯅꯤ꯫ ꯑꯩ ꯍꯧꯖꯤꯛ ꯀꯣꯟ ꯐꯦꯡꯗꯣꯛ ꯂꯣꯏꯔꯒ, ꯀꯣꯟ ꯐꯦꯡꯗꯣꯛꯇ꯭ꯔꯤꯉꯩꯗ ꯑꯩ ꯍꯋꯥꯏ ꯆꯥꯗꯣ ꯉꯁꯤꯗꯤ ꯃꯌꯥꯝ ꯍꯨꯝꯅꯤ ꯁꯨꯔꯦ꯫ ꯑꯗꯣ ꯑꯩ ꯍꯋꯥꯏ ꯆꯥꯁꯦ ꯑꯝꯇ ꯀꯥꯏꯅ ꯌꯦꯡꯁꯤ꯫ ꯌꯥꯗꯤ ꯌꯥꯔꯝꯃꯗ꯭ꯔꯥ ꯈꯪꯗꯦ, ꯉꯁꯤꯗꯤ ꯍꯨꯝꯅꯤꯗꯤ ꯁꯨꯔꯦ꯫ ꯈꯣꯡꯗ꯭ꯔꯨꯝꯒ ꯆꯥꯕ ꯍꯥꯎꯔꯅꯤ꯫ ꯏꯅꯦꯝꯕꯣꯛꯅ ꯄꯔꯨ ꯊꯤꯟ ꯆꯠꯄꯗ ꯉꯁꯤꯗꯤ ꯏꯃꯥꯏ ꯄꯦꯝꯃ ꯃꯅ ꯊꯣꯛꯂꯛꯑꯦ ꯑꯗꯨ꯫ ꯑꯗꯨꯒ ꯄꯨꯔꯛꯀꯦ ꯏꯅꯦꯝꯕꯣꯛ ꯃꯅꯥꯛꯇ꯫ ꯃꯅꯞ ꯅꯞ ꯌꯦꯡꯉꯨ꯫ ꯌꯥꯅꯤꯅꯦ꯫ ꯏꯅꯦꯝꯕꯣꯛꯅ ꯕꯖꯥꯔ ꯁ꯭ꯀꯨꯜ ꯀꯩꯅꯣ ꯄꯔꯨ ꯊꯤꯟ ꯆꯠꯂꯨꯕꯗ ꯈꯣꯡꯗ꯭ꯔꯨꯝ ꯂꯩꯍꯧꯔꯦ꯫ ꯈꯣꯡꯗ꯭ꯔꯨꯝꯒ ꯊꯣꯡꯕꯗꯤ ꯍꯥꯎꯕꯅꯦ꯫ ꯑꯩꯅ ꯀꯦꯟꯇꯤꯟꯗꯅ ꯈꯔ ꯍꯣꯡꯒꯗ꯭ꯔꯥ ꯍꯥꯏꯅ ꯃꯄꯥꯗ ꯍꯥꯏꯕ꯫ ꯕꯖꯥꯔ ꯅꯨꯃꯤꯠꯁꯤꯗꯤ ꯀꯦꯟꯇꯤꯟ ꯍꯥꯡꯗꯦ ꯍꯥꯏꯌꯦ꯫ ꯁꯥꯏꯍꯦ ꯂꯨꯝ ꯂꯨꯝ꯫ ꯑꯁ, ꯌꯦꯡꯉꯨ ꯃꯅꯞꯁꯦ꯫ ꯐꯖꯅ ꯑꯣꯏꯔꯦ꯫ ꯃꯌꯥꯝ ꯃꯅꯞ ꯑꯣꯏꯔꯦ꯫ ꯊꯨꯝꯃ ꯃꯥꯜꯂꯦꯅꯦ꯫ ꯍꯥꯎꯕꯅ ꯂꯣꯏꯔꯦ꯫ ꯌꯥꯔꯦ, ꯌꯥꯔꯦ꯫ ꯍꯥꯜꯂꯣ꯫ ꯐꯖꯅ ꯅꯞ ꯅꯞ ꯂꯥꯎꯋꯦ꯫ ꯌꯥꯔꯦ, ꯉꯥꯏꯍꯥꯛ ꯂꯩꯔꯒ ꯊꯣꯡꯉꯅꯤ꯫ ꯃꯄꯥꯅ ꯈꯣꯡꯗ꯭ꯔꯨꯝꯒ ꯊꯣꯡꯉ ꯊꯣꯡꯉꯦ, ꯅꯠꯇ꯭ꯔꯒ ꯈꯥꯃꯦꯟꯒ ꯊꯣꯡꯉ ꯊꯣꯡꯉꯦ꯫ ꯎꯐ, ꯁꯥꯕꯅ ꯃꯌꯥꯝ, ꯑꯗꯨꯅꯅꯦ ꯁꯛꯀꯁꯦ ꯑꯝꯇ ꯑꯩ ꯚꯤꯗꯤꯑꯣꯗꯒ ꯊꯣꯛꯅꯤꯡꯗꯔꯦ꯫ ꯑꯗꯣ ꯃꯌꯥꯝ ꯊꯕꯛ ꯂꯣꯏꯁꯜꯂꯛꯑꯦ꯫ ꯑꯗꯨꯒ ꯍꯧꯖꯤꯛꯁꯦꯅꯦ ꯄꯔꯨꯒꯤ ꯁꯨꯇꯤꯕꯨꯗꯤ ꯉꯥꯏꯍꯥꯛꯇꯪ ꯋꯥꯠꯂꯦꯕ꯫ ꯑꯗꯣ ꯏꯅꯦꯝꯕꯣꯛꯀ ꯑꯩꯒ ꯕꯖꯥꯔꯁꯨ ꯉꯥꯏꯍꯥꯛꯇꯪ ꯌꯦꯡꯉꯛꯑꯒꯦ꯫ ꯑꯗꯨꯒꯩꯗꯤ ꯑꯩꯈꯣꯏ ꯏꯅꯦꯝꯕꯣꯛꯁꯦꯅꯦ ꯆꯦꯟ ꯑꯗꯨꯃꯥꯏꯅ ꯇꯧꯕꯗꯣ ꯃꯁꯛ ꯁꯥꯕꯅꯤꯅꯅꯦ ꯍꯨꯃꯥꯡꯗꯨꯅ ꯃꯨꯁꯜꯂꯦ, ꯃꯁꯝꯁꯦ ꯅꯨꯡꯉꯥꯏꯇꯦ ꯍꯥꯏꯅꯅꯦ ꯏꯅꯦꯝꯕꯣꯛꯅ ꯆꯔꯤꯛꯇꯣ, ꯆꯔꯤꯛ ꯍꯥꯏꯔ ꯀꯩꯅꯣꯝ ꯍꯥꯏꯕꯅꯤ ꯏꯅꯦꯝꯕꯣꯛꯅ, ꯑꯗꯨꯗꯣ ꯂꯤꯛꯇꯣ ꯑꯗꯨ ꯁꯤꯒꯦ ꯍꯥꯏꯕꯅꯦ꯫ ꯑꯗꯣ ꯍꯧꯖꯤꯛ ꯁꯨꯝ ꯕꯖꯥꯔꯁꯨ ꯈꯔ ꯌꯦꯡꯉꯛꯑꯒꯦ꯫ ꯑꯗꯣ ꯑꯩ ꯕꯖꯥꯔ ꯅꯨꯃꯤꯠꯅꯤꯅꯅꯦ ꯆꯔꯤꯛꯇꯨꯁꯨ ꯌꯦꯡꯉꯛꯑꯅꯤ꯫ ꯑꯗꯨꯒꯩꯗꯤ ꯑꯩꯈꯣꯏ ꯄꯔꯨꯁꯨ ꯀꯩꯅꯣ ꯇꯧꯔꯛꯑꯒꯦ, ꯄꯨꯔꯛꯑꯒꯦ꯫ ꯑꯩꯈꯣꯏ ꯄꯔꯨꯁꯨ ꯁꯨꯝ ꯁꯨꯇꯤ ꯑꯣꯏꯕꯒꯅꯦ ꯁꯨꯝ ꯄꯨꯔꯛꯑꯅꯤ꯫ ꯁꯣꯅꯨꯗꯤ ꯂꯥꯏꯔꯤꯛ ꯇꯝꯃꯤ, ꯁꯣꯅꯨꯒꯤ ꯍꯧꯖꯤꯛ ꯃꯥꯒꯤꯗꯤ ꯁ꯭ꯀꯨꯜ ꯍꯥꯡꯗ꯭ꯔꯦꯕ꯫ ꯑꯗꯣ ꯃꯥ ꯂꯥꯏꯔꯤꯛ ꯍꯧꯔꯣ ꯍꯥꯏꯅꯤ꯫ ꯑꯗꯣ ꯑꯩꯒ ꯏꯅꯦꯝꯕꯣꯛꯀ ꯆꯠꯂꯅꯤ꯫ ꯔꯦꯗꯤꯗ ꯂꯩꯔꯦ ꯑꯗꯨ꯫ ꯉꯁꯥꯏ ꯑꯩꯅ ꯅꯨꯡꯁꯥ ꯁꯥꯗꯦ ꯍꯥꯏꯅ ꯇꯧꯔꯝꯃꯦ, ꯍꯧꯖꯤꯛ ꯇꯧꯔꯤꯁꯦ ꯌꯦꯡꯉꯨ꯫ ꯈꯨꯠꯁꯥ ꯂꯛꯁꯥ ꯑꯃꯅꯤ ꯍꯥꯏꯕ, ꯀꯔꯤ ꯃꯇꯧꯅꯣꯅꯦ? ꯏꯃꯥ, ꯈꯨꯠꯁꯥ ꯑꯃꯅꯤ ꯃꯌꯥꯝ꯫ ꯑꯗꯣ ꯕꯖꯥꯔꯁꯨꯅꯦ, ꯉꯁꯤ ꯕꯖꯥꯔꯁꯨꯅꯦ ꯁꯥꯕꯅꯤꯅꯅꯦ ꯗꯨꯀꯥꯟꯁꯨ ꯀꯌꯥ ꯂꯩꯔꯝꯗꯦ꯫ ꯑꯗꯣ ꯏꯅꯦꯝꯕꯣꯛꯀꯤ ꯂꯤꯛꯁꯨ ꯐꯪꯉꯛꯇ꯭ꯔꯦ, ꯏꯅꯦꯝꯕꯣꯛꯀꯤ ꯐꯤ ꯍꯣꯡꯗꯣꯛꯈ꯭ꯔꯦ, ꯑꯩꯗꯤ ꯍꯣꯡꯗꯣꯛꯇ꯭ꯔꯤ, ꯀꯥꯈꯠꯂꯛꯄꯗ ꯉꯥꯏꯔꯦ꯫ ꯑꯗꯨꯒ ꯍꯧꯖꯤꯛꯁꯦ ꯀꯥꯡꯁꯣꯏ ꯆꯥꯔꯁꯤ, ꯑꯗꯨꯒ ꯍꯋꯥꯏ ꯆꯥꯛꯇꯣ ꯃꯦꯠꯂꯁꯤꯔꯥ ꯍꯥꯏꯅꯅꯦ ꯆꯦꯡꯒ꯭ꯔꯨ ꯃꯅꯥ ꯈꯔ ꯂꯩꯔꯦ, ꯑꯗꯨꯒ ꯇꯣꯃꯦꯇꯣ ꯈꯔꯒ, ꯑꯗꯨꯒ ꯁꯤ ꯑꯩꯈꯣꯏ ꯀ꯭ꯋꯥ ꯃꯔꯣꯏꯁꯦ, ꯁꯤ ꯌꯥꯝ ꯍꯥꯎꯕꯅꯦꯕ, ꯑꯩ ꯗꯨꯀꯥꯟꯗꯩ ꯐꯪꯉꯦ꯫ ꯑꯗꯣ ꯑꯩꯗꯤ ꯁꯨꯝ ꯆꯠꯄꯗ ꯌꯥꯝ ꯀꯣꯜ ꯗ꯭ꯔꯤꯡ ꯑꯃꯁꯨ ꯊꯛꯇꯣꯔꯛꯑꯦ꯫ ꯁꯥꯕꯁꯤꯗ ꯈꯨꯠꯁꯥ ꯂꯛꯁꯥ ꯑꯃꯅꯤꯕꯣ꯫ ꯁꯥꯊꯤꯅ ꯁꯥꯏ꯫ ꯑꯗꯣ ꯏꯅꯦꯝꯕꯣꯛꯀꯤ ꯂꯤꯛꯁꯦ ꯐꯪꯗ꯭ꯔꯦ꯫ ꯑꯩꯉꯣꯟꯗꯗꯤ ꯃꯣꯇꯤꯗꯤ ꯂꯩꯌꯦꯕ, ꯑꯗꯨ ꯃꯣꯇꯤꯗꯨꯅ ꯂꯦꯡꯒꯦ꯫ ꯑꯗꯨ ꯐꯖꯕ꯭ꯔꯥ ꯌꯦꯡꯁꯤ꯫ ꯄꯔꯨ, ꯋꯥꯔꯕꯅꯦ ꯅꯪ? ꯅꯪ ꯇꯤꯐꯤꯟ ꯆꯥꯔꯛꯄ꯭ꯔꯣ? ꯆꯥꯔꯛꯄ꯭ꯔꯣ? ꯐꯨꯔꯤꯠ ꯂꯧꯊꯣꯛꯑꯣ꯫ ꯍꯧꯖꯤꯛꯁꯦ ꯆꯦꯡꯒꯨꯝꯁꯦ ꯁꯦꯝꯗꯣꯛꯑꯒꯦ, ꯑꯗꯨꯒ ꯄꯞ ꯄꯞ ꯊꯣꯡꯗꯣꯛꯑꯒꯦ꯫ ꯀꯥꯡꯁꯣꯏ ꯁꯥꯕꯁꯤꯗꯅꯦ, ꯆꯝꯊꯣꯡ ꯆꯥꯕꯅ ꯐꯩ꯫ ꯁꯤ ꯌꯦꯡꯉꯨ, ꯃꯉꯥꯗ ꯂꯨꯄꯥ 20, ꯃꯔꯤꯗ 20 ꯍꯥꯏꯌꯦꯕꯀꯣ꯫ ꯑꯗꯣ ꯑꯃꯒ ꯍꯦꯜꯂꯣ ꯍꯥꯏꯅ ꯍꯥꯏꯕ, ꯍꯦꯟꯗꯤ ꯍꯦꯜꯂꯦ꯫ ꯑꯁꯤꯁꯨ ꯃꯥꯟꯅꯗꯦ, ꯁꯤꯅ ꯈꯔ ꯆꯥꯎ, ꯁꯤꯅ ꯈꯔ ꯄꯤꯛ, ꯃꯄꯨꯟꯁꯤꯡꯁꯨ ꯃꯥꯟꯅꯗꯦ꯫ 10ꯗꯤ ꯐꯥꯔꯅꯤ ꯃꯉꯥꯁꯦ꯫ ꯑꯁ, ꯐꯖꯅ ꯊꯣꯡꯉꯒꯦ꯫ ꯍꯋꯥꯏ ꯆꯥꯗ ꯑꯃ ꯃꯦꯠꯂꯤ꯫ ꯏꯀꯥꯏꯊꯕꯤꯁꯨ ꯂꯩ, ꯏꯀꯥꯏꯊꯕꯤꯗꯣ ꯑꯣꯏꯅ ꯃꯦꯠꯁꯜꯂꯒ ꯅꯨꯡꯗꯥꯡ ꯑꯣꯏꯅ ꯍꯋꯥꯏ ꯆꯥ ꯊꯣꯡꯕꯅ ꯐꯗꯣꯏꯔꯥ ꯈꯪꯗꯦ꯫ ꯃꯜ ꯂꯣꯏꯔꯛꯄꯗ ꯍꯩꯖꯥꯡꯁꯨ ꯁꯨꯝ ꯊꯣꯡꯗꯣꯛꯑꯦ, ꯑꯗꯨꯒ ꯑꯩ ꯀꯥꯡꯁꯣꯏꯁꯦ ꯈꯤꯇꯪ ꯃꯍꯤ ꯌꯥꯝꯃꯕ ꯀꯩꯅꯣ꯫ ꯑꯩꯈꯣꯏ ꯄꯔꯨꯗꯤ ꯃꯍꯤ ꯌꯥꯝ ꯊꯛꯑꯦꯕ, ꯑꯗꯣ ꯃꯥꯒꯤ ꯈꯥꯏꯗꯣꯛꯄꯤꯔꯅꯤ꯫ ꯀꯥꯡꯁꯣꯏ ꯂꯣꯏꯔꯦ꯫ ꯑꯗꯨꯒꯩꯗꯤ ꯑꯁꯤꯅ ꯑꯩꯈꯣꯏꯒꯤ ꯀꯣꯝꯕ꯭ꯔꯦꯛ ꯑꯃ, ꯀꯣꯝꯕ꯭ꯔꯦꯛꯅ ꯏꯀꯥꯏꯊꯕꯤ, ꯑꯁꯤꯅ ꯏꯀꯥꯏꯊꯕꯤ ꯑꯃ ꯑꯥꯂꯨꯒ ꯃꯦꯠꯂꯦ꯫ ꯑꯗꯩ ꯀꯥꯔꯣꯟ ꯑꯈꯥꯕꯤ ꯑꯃ, ꯀꯥꯔꯣꯟ ꯑꯈꯥꯕꯤꯁꯦ ꯂꯣꯏꯗ꯭ꯔꯤ, ꯑꯗꯨꯒ ꯆꯥꯔꯅꯤ꯫ ꯀꯥꯔꯣꯟ ꯑꯈꯥꯕꯤ ꯁꯣꯛ ꯉꯧꯕ ꯂꯣꯏꯔꯦ꯫ ꯑꯗꯣ ꯑꯥꯂꯨꯗꯤ ꯌꯥꯎꯗ꯭ꯔꯤꯁꯤꯅꯦ꯫ ꯑꯗꯣ ꯍꯧꯖꯤꯛ ꯃꯌꯥꯝ ꯆꯥꯔꯅꯤ꯫ ꯆꯥꯛ ꯇꯣꯛꯄ ꯂꯣꯏꯔꯦ ꯃꯌꯥꯝ, ꯀꯣꯜ ꯂꯤꯛꯀ ꯂꯣꯏ ꯐꯦꯡ ꯂꯣꯏꯔꯦ꯫ ꯑꯗꯨꯒ ꯁꯤꯁꯦ ꯁꯥꯏꯒꯦ꯫ ꯁꯤ ꯍꯥꯎꯗꯤ ꯍꯥꯎꯕꯅꯦ ꯁꯤꯁꯦ, ꯃꯔꯣꯏꯁꯦ꯫ ꯑꯗꯣ ꯁꯦ ꯂꯨꯄꯥ 25 ꯄꯤꯔꯛꯑꯦ ꯁꯤꯁꯦ꯫ ꯊꯨꯒꯥꯏꯔꯒꯦ꯫ ꯁꯤ ꯈꯔ ꯆꯥꯒꯦ꯫ ꯑꯩꯈꯣꯏ ꯏꯅꯦꯝꯕꯣꯏꯗꯤ ꯂꯣꯏ ꯇꯨꯝꯈ꯭ꯔꯦ ꯃꯃꯥꯡꯒꯤ ꯔꯨꯝꯗ꯫ ꯑꯁꯤ ꯔꯨꯝꯁꯦ ꯈꯔ ꯁꯥꯏꯌꯦꯕꯅꯦ, ꯑꯗꯨꯅ ꯃꯃꯥꯡꯒꯤ ꯔꯨꯝꯗ ꯂꯣꯏ ꯇꯨꯝꯈ꯭ꯔꯦ꯫ ꯑꯗꯣ ꯇꯨꯝ ꯍꯧꯒꯠꯂꯣ, ꯏꯅꯦꯝꯕꯣꯛꯁꯨ ꯄꯤꯖ ꯇꯥꯔꯦ꯫ ꯃꯥꯏ ꯀ꯭ꯋꯥꯗꯨꯒ ꯆꯥꯎ ꯍꯥꯏꯅ꯫ ꯏꯅꯦꯝꯕꯣꯛ ꯀ꯭ꯋꯥ ꯄꯥꯅ ꯌꯥꯝ ꯆꯥꯏꯌꯦꯕ꯫ ꯑꯩꯗꯤ ꯍꯧꯖꯤꯛ ꯆꯥꯔꯒꯦ꯫ ꯑꯃꯨ ꯑꯃꯨꯕꯁꯤꯅ ꯀꯔꯤꯅꯣ? ꯑꯗꯨꯒ ꯁꯤꯗꯔ ꯈꯪꯗꯦ, ꯑꯩꯈꯣꯏ ꯏꯅꯦꯝꯕꯣꯛꯀꯤ ꯂꯤꯛꯁꯦ ꯆꯔꯤꯛ ꯍꯥꯏꯕꯀꯣ꯫ ꯑꯗꯨ ꯆꯔꯤꯛꯇꯣ ꯁꯤꯗꯗꯤ ꯊꯤꯕ ꯐꯪꯗꯦ꯫ ꯅꯣꯡꯃ ꯐꯦꯟꯁꯤ ꯕꯖꯥꯔꯗ ꯆꯠꯂꯒ ꯅꯣꯡꯃꯥꯏꯖꯤꯡ ꯅꯨꯃꯤꯠꯇꯗꯤ ꯆꯠꯀꯦ ꯍꯥꯏꯅꯗꯤ ꯈꯟꯗꯤ ꯈꯟꯅꯔꯤꯅꯦꯕꯅꯦ, ꯁꯣꯅꯨꯒꯤ ꯀꯩꯅꯣ ꯂꯩꯔꯤꯉꯩꯗ꯫ ꯐꯦꯟꯁꯤ ꯕꯖꯥꯔꯗ ꯆꯠꯂꯒ ꯌꯦꯡꯕ ꯍꯥꯏꯅꯤ꯫ ꯌꯨꯝꯗꯁꯨ ꯍꯧꯖꯤꯛ ꯑꯩ ꯏꯄ꯭ꯋꯥ ꯅꯤꯄꯥ ꯂꯥꯛꯇ꯭ꯔꯤꯕ, ꯏꯄ꯭ꯋꯥ ꯅꯤꯄꯥꯗꯣ ꯃꯃꯥꯗ ꯍꯪꯕ, ꯃꯃꯥꯗꯁꯨ ꯂꯩꯇꯦ ꯍꯥꯏ꯫ ꯑꯗꯨꯅ ꯁꯤ ꯃꯅꯨꯡꯗꯔ ꯈꯪꯗꯦ, ꯑꯩꯅꯅꯦ ꯃꯣꯇꯤ ꯈꯔ ꯊꯝꯈꯤꯕꯅꯤ, ꯁꯨꯝ ꯀꯔꯤ ꯍꯥꯏ, ꯃꯣꯇꯤ ꯍꯥꯏꯒꯗ꯭ꯔꯥ ꯈꯪꯗꯦ꯫ ꯑꯗꯨꯅ ꯂꯦꯡꯖꯟꯈꯤꯒꯦ, ꯐꯖꯕ꯭ꯔꯥ ꯌꯦꯡꯉꯒ꯫ ꯏꯅꯦꯝꯕꯣꯛꯅ ꯁꯤꯔꯗꯤ ꯁꯤꯔꯦ꯫ ꯑꯁꯤꯒꯤ ꯃꯣꯇꯤꯁꯦ, ꯑꯁꯤ ꯃꯣꯇꯤꯁꯦ ꯑꯩꯅ ꯌꯥꯝ ꯄꯤꯛ ꯃꯥꯜꯂꯦꯅ ꯈꯜꯂꯝꯃꯤ, ꯆꯥꯎꯔꯝꯃꯤꯅꯦ꯫ ꯂꯪꯇ꯭ꯔꯤꯛ ꯂꯪꯇ꯭ꯔꯤꯛꯇꯤ ꯂꯪꯉꯤ꯫ ꯁꯨꯝ ꯈꯔꯅꯤꯒꯤ ꯁꯤꯖꯜꯂꯒ ꯅꯣꯡꯃꯥꯏꯖꯤꯡ ꯅꯨꯃꯤꯠꯇ ꯆꯠꯂꯒ ꯂꯤꯛꯇꯣ ꯆꯔꯤꯛꯇꯣ ꯐꯪꯕ꯭ꯔꯥ ꯌꯦꯡ ꯇꯥꯔꯦ꯫ ꯁꯤꯗꯗꯤ ꯗꯨꯀꯥꯟ ꯂꯩꯇꯕꯅꯤꯅ, ꯃꯔꯥꯡ ꯀꯥꯏꯗꯕꯅꯤꯅ ꯗꯨꯀꯥꯟ ꯑꯃꯈꯛꯇꯪ ꯂꯩ꯫ ꯑꯗꯨꯗꯨꯒꯁꯨ ꯂꯩꯇꯕꯅꯤꯅ ꯁꯤꯅ ꯁꯨꯝ ꯂꯪꯗꯤ ꯑꯩꯈꯣꯏꯒꯤ ꯄꯦꯔꯥꯁꯨꯠ ꯂꯪꯁꯦ ꯂꯩꯗꯤ ꯂꯩꯇꯦ, ꯑꯗꯨꯝ ꯅꯣꯔꯃꯦꯜꯒꯤ ꯁꯨꯠ꯫ ꯑꯣ, ꯑꯁꯤꯗ ꯑꯣꯏꯔꯗꯤ ꯌꯥꯒꯗ ꯃꯥꯜꯂꯤꯅꯦ꯫ ꯑꯁꯤ ꯑꯣꯏꯔꯗꯤ ꯀꯟꯒꯗ ꯃꯥꯜꯂꯦ꯫ ꯀꯟꯒꯗ꯭ꯔꯣ ꯁꯤꯕꯣ? ꯑꯩꯈꯣꯏꯒꯤ ꯂꯣꯟꯅꯕ ꯗꯣꯂꯤ ꯂꯪꯗꯨꯅꯤ꯫ ꯑꯣ, ꯀꯟꯒꯅꯤꯅꯦ ꯁꯤꯁꯦ, ꯑꯅꯤ ꯑꯍꯨꯝ ꯊꯦꯛꯆꯜꯂꯕ꯫ ꯁꯤꯅ ꯀꯟꯗꯣꯔꯤ꯫ ꯑꯣ, ꯁꯤꯅ ꯀꯟꯗꯣꯔꯤ, ꯁꯤꯅ ꯀꯟꯗꯣꯔꯤ꯫ ꯑꯁꯤꯁꯦ, ꯁꯤ ꯀꯂꯔꯁꯤꯅ ꯑꯗꯨꯝ ꯇꯧꯔꯒꯦ꯫ ꯑꯁꯪꯕ ꯑꯃꯁꯨ ꯂꯩ꯫ ꯑꯁꯤꯅ ꯀꯂꯔꯁꯦ ꯀꯩꯅꯣ ꯇꯧꯕ꯭ꯔꯥ ꯀꯩꯅꯣ, ꯑꯁꯤ ꯑꯣꯏꯅ ꯇꯧꯔꯒꯦ꯫ ꯁꯤ ꯀꯂꯔꯁꯦ ꯑꯅꯤ ꯑꯍꯨꯝ ꯊꯦꯛꯆꯜꯂꯒ ꯌꯦꯇꯨꯝ ꯃꯆꯥ ꯑꯝꯗ ꯂꯦꯡꯁꯤꯜꯂꯒꯦ꯫ ꯑꯁꯤ ꯂꯪꯁꯤꯗꯤ ꯑꯩꯗꯤ ꯌꯥꯝ ꯀꯟ ꯃꯥꯜꯂꯦ ꯈꯜꯂꯨꯔꯦ, ꯄꯠ ꯄꯠ ꯇꯠꯂꯝꯃꯤꯅꯦ꯫ ꯑꯗꯨꯅ ꯑꯩꯈꯣꯏꯒꯤ ꯁꯨꯝ ꯑꯁꯤꯒꯨꯝꯕ ꯂꯪꯁꯤꯅ ꯃꯔꯤ ꯇꯧꯔꯒꯅꯦ, ꯃꯔꯤꯒ ꯍꯥꯞꯄꯒ ꯀꯩꯅꯣ ꯇꯧꯔꯦ, ꯃꯔꯤ ꯊꯣꯛꯑꯒ ꯑꯗꯨꯝ ꯁꯤꯅ ꯇꯧꯔꯒꯦ꯫ ꯁꯥꯡꯕꯁꯦ ꯌꯥꯔꯗ꯭ꯔꯥ ꯈꯪꯗꯦ꯫ ꯂꯦꯡꯉꯒ ꯑꯗꯨꯝ ꯐꯖꯔꯦꯅꯦ꯫ ꯑꯩꯈꯣꯏꯒꯤ ꯃꯃꯥꯁꯨꯅꯦ, ꯁꯤꯒꯤ ꯑꯩꯈꯣꯏ ꯁꯤꯁꯤꯅ ꯋꯥꯏꯠ ꯀꯂꯔꯅꯤꯅꯀꯣ, ꯑꯩꯈꯣꯏ ꯃꯃꯥ ꯑꯣꯔꯦꯟꯖ ꯀꯂꯔꯒꯤ ꯁꯤꯒꯨꯝ ꯇꯧꯋꯤ꯫ ꯑꯩꯈꯣꯏ ꯃꯃꯥꯒ ꯂꯦꯡ ꯂꯣꯏꯔꯒ ꯌꯥꯝ ꯐꯖꯔꯝꯃꯦꯕ꯫ ꯑꯗꯣ ꯑꯩꯅ ꯁꯥꯡꯒꯗ꯭ꯔꯥ ꯍꯥꯏꯅ ꯌꯦꯡꯕ, ꯈꯤꯇꯪ ꯁꯥꯡꯕꯅꯗꯤ ꯐꯖꯒꯗꯕ ꯃꯥꯜꯂꯦ꯫ ꯂꯣꯏꯕ ꯐꯥꯎꯅ ꯑꯗꯨꯝ ꯇꯧꯕ, ꯁꯤꯒꯤ ꯂꯪꯁꯦ ꯑꯂꯣꯏꯕ ꯐꯥꯎꯅ ꯁꯨꯝ ꯂꯦꯡꯁꯤꯜꯂꯒꯦ꯫ ꯁꯨꯝ ꯃꯣꯇꯤꯁꯨ ꯂꯩꯕꯅꯤꯅꯅꯦ, ꯑꯩꯗꯤ ꯐꯖꯔꯣꯏꯗ ꯈꯜꯂꯨꯔꯦ꯫ ꯑꯩꯈꯣꯏ ꯃꯃꯥ ꯁꯤꯕꯗꯨꯒ ꯆꯞ ꯃꯥꯟꯅꯔꯦ꯫ ꯃꯃꯥꯒꯤꯗꯨꯅ ꯑꯣꯔꯦꯟꯖ ꯀꯂꯔꯅꯤ꯫ ꯑꯗꯣ ꯍꯧꯖꯤꯛꯇꯤ ꯏꯅꯦꯝꯕꯣꯏ ꯂꯣꯏ ꯇꯨꯝꯃꯤ, ꯑꯉꯥꯡ ꯑꯅꯤꯁꯨ ꯂꯣꯏꯅ ꯇꯨꯝꯅꯔꯦ꯫ ꯑꯗꯨꯅ ꯏꯅꯦꯝꯕꯣꯛ ꯍꯧꯒꯠꯂꯒ ꯌꯥꯔꯕ ꯍꯥꯏꯅ ꯍꯪꯕ ꯍꯥꯏꯅꯤ꯫ ꯑꯗꯨꯒ ꯁꯤꯔꯗꯤ ꯁꯤꯔꯦ, ꯁꯤꯗ꯭ꯔꯗꯤ ꯁꯤꯗ꯭ꯔꯦ꯫ ꯌꯥꯔꯃ꯫ ꯑꯗꯣ ꯍꯧꯖꯤꯛ ꯏꯅꯦꯝꯕꯣꯛ ꯍꯧꯒꯠꯂꯒ ꯌꯦꯡꯍꯟꯒꯦ꯫ ꯐꯣꯟꯁꯦ ꯊꯝꯃꯒꯦ ꯁꯨꯝ꯫ ꯌꯦꯡꯉꯨ, ꯃꯄꯥꯟꯒꯤ ꯔꯨꯝꯁꯦ ꯇꯨꯝꯅ ꯌꯦꯡꯉꯨ, ꯀꯨꯂꯔꯁꯨ ꯃꯊꯛꯀꯤ ꯐꯦꯟꯁꯨ ꯊꯥꯖꯤꯜꯂꯒ ꯁꯥꯕꯅ ꯌꯥꯝ ꯁꯥꯏꯌꯦꯕ꯫ ꯑꯗꯨꯅ ꯁꯤꯗ ꯑꯣꯜꯂꯤꯁꯦ ꯌꯦꯡꯉꯨ, ꯑꯉꯥꯡ ꯑꯅꯤ ꯑꯃꯗꯤ ꯃꯐꯤꯒ ꯌꯥꯎꯗꯦ꯫ ꯃꯣꯏ ꯃꯈꯥꯁꯤꯗ ꯑꯣꯜꯂꯤ ꯐꯖꯅ꯫ ꯑꯩꯁꯨ ꯉꯥꯏꯍꯥꯛ ꯄꯣꯊꯥꯔꯒꯦ꯫ ꯑꯩꯈꯣꯏ ꯉꯥꯏꯍꯥꯛ ꯉꯥꯏꯍꯥꯛ ꯇꯨꯝꯅꯔꯒꯀꯣ, ꯄꯣꯊꯥꯅꯔꯒ꯫ ꯑꯩꯈꯣꯏ ꯏꯅꯦꯝꯕꯣꯛꯁꯨ ꯁꯤꯗ ꯂꯩ꯫ ꯑꯩꯈꯣꯏ ꯏꯅꯦꯝꯕꯣꯛ ꯁꯤꯈ꯭ꯔꯦ ꯑꯗꯨ ꯂꯤꯛꯁꯦ꯫ ꯌꯥꯔꯦ ꯑꯩ ꯏꯅꯦꯝꯕꯣꯛꯅ꯫ ꯍꯥ? ꯁꯤꯅ ꯌꯥꯝ ꯄꯥꯝꯃꯦꯕ꯫ ꯑꯗꯩꯗꯤ ꯌꯥꯔꯦ, ꯑꯩ ꯁꯨꯝ ꯑꯌꯨꯛ ꯅꯨꯡꯗꯥꯡ ꯁꯨꯝ ꯁꯤꯟꯅꯕꯒꯤꯅꯦ꯫ ꯑꯗꯨꯒꯩꯗꯤ ꯑꯩꯈꯣꯏ ꯄꯔꯨꯁꯤꯗ ꯅꯨꯡꯁꯤꯠꯅꯤꯅꯅꯦ, ꯚꯤꯗꯤꯑꯣ ꯇꯧꯋꯦ ꯇꯧꯋꯤ ꯌꯦꯡꯉꯨ꯫ ꯏꯃꯥ, ꯑꯣ, ꯍꯤꯟꯗꯤꯒꯤꯁꯤꯗ ꯍꯣꯝꯋꯥꯛ ꯄꯤꯔꯛꯄ, ꯍꯣꯝꯋꯥꯛ ꯇꯧꯊꯣꯛꯏꯕ ꯃꯥ꯫ ꯁꯤꯗ ꯅꯨꯡꯁꯤꯠ ꯂꯤꯔꯤ ꯂꯤꯔꯤ ꯁꯤꯠꯂꯦꯕꯅꯦ, ꯑꯗꯨꯅ ꯁꯤꯗ ꯐꯛ ꯀꯩꯅꯣꯝꯃ ꯊꯥꯔꯒ ꯁꯨꯝ ꯐꯝꯃꯦꯗ꯫ ꯑꯗ ꯍꯧꯖꯤꯛ ꯅꯣꯏ ꯇꯧꯍꯧꯔꯣ, ꯕꯣꯕꯣꯛꯀ ꯅꯣꯏ ꯑꯅꯤ ꯇꯧꯔꯝꯃꯣ, ꯑꯩ ꯃꯈꯥꯗ ꯊꯕꯛ ꯈꯔ ꯂꯣꯏꯁꯜꯂꯨꯈꯤꯒꯦ꯫ ꯂꯣꯏꯔꯦ ꯂꯣꯏꯁꯟꯕ꯫ ꯑꯗꯨꯒꯅꯦ ꯍꯧꯖꯤꯛꯅꯦ ꯑꯩꯈꯣꯏ ꯃꯄꯥ ꯑꯃꯨꯛ ꯗ꯭ꯌꯨꯇꯤ ꯆꯠꯈꯤꯑꯕ꯫ ꯑꯗꯣ ꯗ꯭ꯌꯨꯇꯤꯗꯒꯤ ꯍꯜꯂꯛꯄꯒ ꯀꯣꯃꯣ, ꯗ꯭ꯌꯨꯇꯤꯗꯒꯤ ꯍꯜꯂꯛꯄꯒꯅꯦ ꯍꯋꯥꯏ ꯆꯥꯁꯦ ꯁꯤꯗ ꯑꯩꯈꯣꯏ ꯐꯦꯃꯤꯂꯤ ꯑꯃ ꯂꯩ, ꯈꯔ ꯄꯤꯅꯕ ꯍꯥꯏꯅꯅꯦ ꯑꯩꯅ ꯁꯤꯗ ꯈꯔ ꯌꯣꯝꯕꯤꯔꯒꯦ ꯇꯧꯕ꯫ ꯑꯩꯈꯣꯏ ꯃꯄꯥ ꯂꯥꯛꯄꯒ ꯑꯃꯨꯛ ꯃꯥ ꯄꯥꯔꯇꯤ ꯆꯠꯇꯣꯏꯅꯤ꯫ ꯑꯗꯨꯅ ꯃꯥ ꯆꯠꯇ꯭ꯔꯤ ꯃꯃꯥꯡꯗ ꯑꯁꯤꯁꯦ ꯈꯔ ꯄꯤꯔꯝꯅꯕ ꯇꯧꯕꯅꯦ꯫ ꯑꯩꯈꯣꯏꯁꯨ ꯆꯥꯗ꯭ꯔꯦ, ꯍꯧꯖꯤꯛ ꯅꯨꯡꯗꯥꯡ ꯊꯣꯡꯉꯅꯤ꯫ ꯍꯧꯖꯤꯛ ꯑꯩ ꯃꯅꯥꯁꯦ ꯇꯧꯔꯒ ꯅꯨꯡꯗꯥꯡ ꯍꯧꯖꯤꯛ ꯑꯩꯈꯣꯏꯒꯤꯗꯤ ꯊꯣꯡꯍꯧꯔꯅꯤ, ꯃꯄꯥꯗꯤ ꯄꯥꯔꯇꯤ ꯌꯥꯎꯕ ꯆꯠꯈ꯭ꯔꯅꯤ꯫ ꯑꯗꯨꯒ ꯏꯅꯦꯝꯕꯣꯛꯀ ꯑꯩꯒ ꯑꯉꯥꯡ ꯑꯅꯤꯒ ꯈꯥꯃꯦꯟꯒ ꯊꯣꯡꯖꯤꯜꯂꯅꯤ꯫ ꯑꯁ, ꯃꯅꯥꯁꯦ ꯂꯩ꯫ ꯁꯦ ꯈꯔ ꯇꯧꯔꯒ ꯌꯣꯝꯃꯒꯦ꯫ ꯈꯔ ꯀꯣꯠꯂꯒ ꯍꯥꯞꯄꯒꯦ꯫ ꯁꯦ ꯍꯧꯖꯤꯛ ꯌꯣꯝꯁꯜꯂꯒꯦ꯫ ꯑꯗꯨꯒꯗꯤ ꯑꯩꯈꯣꯏꯒꯤꯁꯨ ꯁꯤꯗ ꯑꯗꯨꯝ ꯊꯝꯃꯦ꯫ ꯑꯣꯊꯣꯛꯇꯔꯦ꯫ ꯍꯧꯖꯤꯛ ꯉꯥꯏꯍꯥꯛ ꯂꯩꯔꯒ ꯁꯨꯝ ꯊꯣꯡꯉꯅꯦꯕ꯫ ꯁꯟꯗꯥ ꯇꯥꯔꯦ꯫ ꯍꯧꯖꯤꯛ ꯙꯨꯞ ꯊꯥꯗꯣꯛꯑꯅꯤ ꯑꯁꯤ ꯂꯣꯏꯔꯒ꯫ ꯁꯤꯁꯦ ꯍꯧꯖꯤꯛ ꯁꯤ ꯐꯖꯅ ꯌꯣꯝꯁꯜꯂꯒꯦ꯫ ꯑꯗꯨ ꯃꯌꯥꯝ ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫